ꯈꯔ ꯆꯠꯂꯒ ꯑꯃꯨꯛ ꯂꯦꯞꯄꯤ, ꯒꯥꯔꯤꯁꯦ ꯈꯔ ꯆꯠꯂꯒ ꯑꯃꯨꯛ ꯂꯦꯞꯄꯤ꯫ ꯌꯦꯡꯉꯨꯁꯦ꯫ ꯃꯥꯏ ꯖꯥꯝꯁꯦ꯫ ꯍꯧꯖꯤꯛꯇ ꯈꯔ ꯆꯠꯂꯦ, ꯑꯃꯨꯛ ꯂꯦꯞꯄꯅꯤ꯫ ꯁꯤ ꯁꯨꯃꯥꯏ ꯁꯨꯝ ꯇꯧ ꯂꯩꯔꯕꯅꯦ꯫ ꯁꯣꯝꯗ ꯌꯦꯡꯉꯨ꯫ ꯌꯥꯝ ꯖꯥꯝ ꯂꯩꯌꯦꯕ ꯃꯅꯤꯄꯨꯔꯒꯤ ꯀꯩꯅꯣꯁꯦ꯫ ꯃꯈꯣꯏꯁꯨꯗꯤ ꯌꯥꯝ ꯊꯦꯡꯉꯦ ꯈꯜꯂꯝꯒꯅꯤ, ꯀꯔꯤ ꯇꯧꯔꯦꯅ꯫ ꯑꯗꯨꯒ ꯑꯩꯅ ꯚꯤꯗꯤꯑꯣꯁꯤꯁꯨ ꯁꯤꯌꯔꯁꯨ ꯇꯧꯗꯣꯏꯅꯤ꯫ মানে যদি কোনোবা ইণ্টাৰেষ্টেড থাকে, class 12 physics, chemistry, biology, English 50 percentage হ'ব লাগিব। ডাইৰেক্ট এডমিশ্যন হৈ যাব, নীটটো কোৱালিফাই হ'ব লাগিব। সেইটো মাষ্ট। এইটো মাষ্ট। আৰু ইণ্ডিয়াততো আপুনি গম পায়, ছেম নীট কোৱালিফাই হ'ব লাগিব, ছেম আৰু এলিজিবল ক্ৰাইটেৰিয়াটো। এই যে 21 দিনত হৈ গ'ল, আপোনাৰ মানে কুৱেশ্যন পেপাৰ লিক হোৱাৰ পিছত 21 দিনত হৈ গৈছে তো? হৈ গৈছে। এতিয়া ৰিজাল্টো ওলাইছে? ৰিজাল্ট ওলাইছে, ওলাইছে। ৰিজাল্ট এতিয়া কাউন্সিলিঙৰ কাৰণে ফৰ্ম ফিল আপ কৰি আছে, ৰেজিষ্ট্ৰেশ্যন চলি আছে। ডেট 5 আগষ্ট, 5th August পৰা 12লৈকে আছে। 7 লাখছ, 7 লাখছ চাম কিবা এই হৈছে নেকি? এইবাৰ এপিয়াৰ হৈছে নেকি? নাই, নাই, 15 লাখছ। 15 লাখছ। আগৰবাৰ আছিল 22 লাখছ, তাৰপিছত 15 লাখছ। 15 লাখছৰ ভিতৰত বোধহয় 7 লাখছ কোৱালিফাই হৈছে নেকি? 11 তেনেকে আৰু। না, মই এনে ইউটিউবত এটাত মই হেৰি পাইছোঁ। সেইটো আৰু কি, মানে কিছুমান কি হয়, আগত পাছ কৰা ষ্টুডেণ্টছে, মানে যোনটো মানে হেৰিতে ৰি-এপিয়াৰ নোহোৱা আগৰ হেৰিটো, তাতে মাৰ্কছটো বেছি পাইছে আৰু ৰিএপিয়াৰ হওঁতে কমি গৈছে কিছুমান ষ্টুডেণ্টছৰ। কিছুমানটো আগৰটো বেয়া হ'ল, নেক্সটটো ৰিএপিয়াৰটো ভাল হয়, তেনেকৈ আছে। কিছুমান তেনেকৈ ষ্টুডেণ্টছ হেঙিং পজিশ্যনত আছে। তো আমাৰ যদি, মই কৈছোঁ, এব্ৰডত যদি যায়, ꯃꯄꯥꯟꯗ ꯆꯠꯂꯗꯤ ꯂꯥꯏꯔꯤꯛ ꯇꯝꯕ, ꯅꯤꯠꯅꯦ 2024, 2025, 2026ꯇ ꯄꯥꯁ ꯇꯧꯕꯁꯤꯡꯗꯣ ꯆꯠꯄ ꯌꯥꯅꯤ꯫ 2026 ꯍꯟꯗꯛꯀꯤꯁꯦ ꯃꯥꯔꯛꯁꯇꯣ ꯂꯤꯛꯑꯁꯨ 2014, ꯁꯣꯔꯤ, 2024, 2025ꯇ ꯅꯤꯠꯀꯤ ꯀ꯭ꯋꯥꯂꯤꯐꯥꯏꯌꯤꯡ ꯃꯥꯔꯛꯁ ꯂꯩꯔꯗꯤ ꯑꯦꯕ꯭ꯔꯣꯗꯇ ꯑꯦꯗꯃꯤꯁꯟ ꯇꯧꯕ ꯌꯥꯏ MBBSꯀꯤ꯫ ꯑꯗꯨꯅꯤ ꯍꯥꯏꯔꯤꯁꯦ꯫ LLB post আছে, এগ্ৰিকালচাৰ, হৰ্টিকালচাৰ, ফৰেষ্ট্ৰি পোষ্ট আছে। মানে ষ্টুডেণ্টছৰ বহুত অপৰচুনিটি আছে। আৰু আজিকালি ফুড টেকনলজি আছে, হোটেল মেনেজমেণ্ট, BBA আছে, LLB, আৰু BA LLB আছে, BBA LLB আছে, আপোনাৰ BSc LLBও আছে, BCom LLB, যিকোনো কোৰ্চ, 5 ইয়াৰ্ছ ইণ্টিগ্ৰেটেড কোৰ্চ, মানে অপশ্যন বহুত আছে এতিয়া। ইঞ্জিনিয়াৰিং কোৰ্চতো এতিয়া নতুন নতুন বুলিতো নহয়, ৰবটিক ইঞ্জিনিয়াৰিং আছে, মানে বহুত আছে কোৰ্চ এবাণ্ডেণ্ট। ষ্টুডেণ্টছে যে নিজে নিজে ক'ত যাব, কি ল'ব, চুজ কৰিব লাগিব। আগতে কি আছে, অনলি হৰ্ডিংছ আছিলে, ইয়াতে ষ্টুডেণ্টছবোৰ আহি যায়, জাষ্ট ফৰ ইনফৰমেশ্যন হ'লেও আহি যায়। এতিয়া কিন্তু অভাৰ স্মাৰ্ট হয়, আমি যোনটো কলেজত কওঁ সিহঁতে যায়। এতিয়া সিহঁতে চব কলেজৰ লিষ্টটো লৈ আহিব আৰু "Do you have this college?" তেনেকৈ সুধে আৰু। আচ্ছা, আচ্ছা। সিহঁতৰ মতে আৰু সিহঁতে এইটো কলেজত যাব আছে নে নাই সেইটো চেক কৰে। আচ্ছা, আচ্ছা। সেইটো আৰু। ভাল লাগিছে আপুনি আহিছে আজি। তাতে এডভাৰটাইজ ব্লগটোৰ নামটো কি? সুজিতা? সুজিতাছ ব্লগ হয়। সুজিতাছ ব্লগ, হা? এইটো তোমালোকে, এইটো তুমি ইয়াৰ পিছত তুমি এডিট কৰিবা এইটো, নহয়? এডিট কৰি তুমি ডিউৰেশ্যনটো যিমান লাগে তোমাৰ মতে কৰি আপলোড কৰোঁতে কেনেকৈ আপলোড কৰা দেখা মানে? তাতে চব অপশ্যনবোৰ থাকে, য'ত যাব, মই দেখাই দিম। নাই, মই এনেই সুধিছোঁ। তাতে থাকে, আপলোড ইউৰ ভিডিঅ'জ, ফটোজ, চব থাকে। যেনেকে ফেচবুকত তেনেকে আৰু, ডাইৰেক্ট আৰু শ্বৰ্ট ভিডিঅ' থাকে আৰু শ্বৰ্টছ থাকে, লাইভ থাকে, লাইভ ইণ্টাৰেকশ্যন কৰিব পাৰে আৰু পষ্ট, সেইবোৰ থাকে আৰু ইউটিউবত। যিবোৰ ইউটিউবত টেক্সটখিনি, টেক্সট যে আহে, ইউটিউব এটা, ভিডিঅ' এটা চালে তলত ডেছক্ৰিপশ্যন। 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 এইটো কিহৰ বিষয়ে আছে? কিহৰ, what is about is about. সেইবোৰ চব আহি যায় আৰু। তেতিয়া তাতে লিখিলে মানুহে গম পাই যায়, এইটো এবাউট ৰিগাৰ্ডিং দিছ, দিছ, দিছ। কৈছে, কেতিয়া আপলোড কৰিছে। সেইটো আহি যায়। গোটেই হেৰিত আহি যায়। কিহৰ কাৰণে ভিডিঅ'টো? কিহৰ ভিডিঅ' কৰিছে, ডিউৰেশ্যনটো কিমান, কি কথা। ঠিকে আছে। এতিয়া অল আছামৰ পৰা, এণ্টায়াৰ নৰ্থ ইষ্টৰ পৰা ষ্টুডেণ্টছ গৈ আছে আমাৰ ইয়াৰ পৰা। খালি অসম বুলিয়ে নহয়। নহয়। অফিচ আছে নৰ্থ ইষ্টত, তো তাৰ পৰা ষ্টুডেণ্টছ গৈ আছে। ইনফৰমেশ্যনৰ কাৰণেতো আহেই ষ্টুডেণ্টছ। আৰু এডমিশ্যনটো এতিয়া ডাইৰেক্টলি চব আজিকালি অনলাইন, ইয়াতে আহি পেলাই মাৰ্কশ্বিট ছাবমিট কৰিব নালাগে, হোৱাটছআপ কৰি দিলে হৈ যায়। হৈ যায়। আৰু এই মাৰ্কশ্বিট লাগিব, আপোনাৰ নীটৰ চব আৰু স্ক'ৰিং, আপোনাৰ আধাৰ কাৰ্ড লাগিলে, বাৰ্থ চাৰ্টিফিকেট, চব এতিয়া অনলাইন। আগতে চব বাই পোষ্ট, ইয়াতে বাই পোষ্ট আহে, ইয়াতে কোৰিয়াৰ কৰি পেলাই আকৌ অফিচত পঠায়, তেনেকৈ আৰু। কোৰিয়াৰটো মদত কৰে, আজিকালি তথাপি বহুত ইজি হৈ গ'ল। ইজি হৈ গৈছে, ইজি হৈ গৈছে। এতিয়া ষ্টুডেণ্টছ ডাইৰেক্ট নাহিলেও হৈ যায়। হৈ যায়, হয়। ডকুমেণ্টছটো পঠাই দিলে, অ'কে, এডমিশ্যন কনফাৰ্মেশ্যন লেটাৰ হৈ গ'ল, BA pass. সেইটো আৰু। অ'কে, ঠিক আছে। ঠিক আছে, thank you, thank you. ভাল লাগিছে, আপুনি আহিছে। ꯁꯤ ꯅꯥꯔꯥꯌꯟ ꯃꯟꯗꯤꯔ ꯄꯣꯠ ꯍꯥꯏꯁꯦ ꯁꯤ ꯆꯤꯡꯊꯛꯇꯅꯦꯕ, ꯁꯤ ꯃꯊꯛ ꯀꯥꯈꯤꯗꯣꯏꯅꯤ꯫ ꯆꯤꯡ ꯉꯥꯛꯇꯅꯤ꯫ ꯁꯤꯒ ꯃꯩꯇꯩ ꯃꯌꯥꯝ ꯑꯃ ꯇꯥꯏ ꯍꯥꯏ꯫ ꯅꯣꯡꯃ ꯑꯩ ꯆꯠꯀꯦꯗ ꯈꯜꯂꯤ, ꯀꯔꯝꯕ ꯃꯇꯝꯗ ꯐ꯭ꯔꯤ ꯐꯪꯉꯒ ꯆꯠꯀꯦ꯫ ꯁꯤꯗꯤ ꯇ꯭ꯔꯥꯐꯤꯛ ꯖꯥꯝ ꯉꯥꯛꯇꯅꯤ, ꯑꯗꯨꯅ ꯚꯤꯗꯤꯑꯣ ꯇꯧꯁꯜꯂꯤꯅꯤ꯫ ꯀꯌꯥꯝ ꯀꯨꯏꯔꯕ ꯃꯩꯇꯩꯁꯤꯡꯗꯣ ꯁꯤꯒ ꯂꯩꯔꯤꯅꯤ꯫ ꯆꯤꯡꯊꯛꯁꯤꯒ ꯃꯊꯛ ꯃꯇꯣꯟꯕꯨ ꯂꯩ꯫ ꯃꯥꯅꯦ, not only Meitei, but Assamese, Bengali, ꯑꯇꯣꯞ ꯑꯇꯣꯞꯄ ꯃꯤꯁꯨ ꯃꯌꯥꯝ ꯑꯃ ꯂꯩ, ꯅꯦꯄꯥꯂꯤꯁꯨ ꯂꯩ꯫ ꯆꯤꯡꯊꯛꯁꯤꯒ ꯂꯣꯏ ꯑꯗꯨꯝ ꯃꯤꯅ ꯒꯨꯋꯥꯍꯥꯇꯤꯗ ꯂꯩ ꯃꯩꯇꯩ ꯍꯥꯏꯁꯦ ꯄꯨꯔꯥ ꯊꯥꯏꯅꯒꯤ ꯃꯤꯁꯤꯡꯗꯣ ꯆꯤꯡꯊꯛꯇ ꯂꯩ꯫ ꯑꯗꯨꯅ ꯃꯤꯁꯦ ꯈꯪꯅꯕ ꯉꯥꯛꯇ ꯑꯣꯏꯅꯤ꯫ ꯎꯅꯗ꯭ꯔꯒꯁꯨ ꯊꯣꯛꯂꯒꯗꯤ ꯂꯣꯏ ꯎꯅꯩ꯫ ꯃꯊꯛꯇꯨꯕꯨꯗꯤ ꯑꯃꯨꯛ ꯆꯠꯇꯕꯅꯤꯅ ꯅꯣꯡꯃ ꯆꯠꯂꯨꯒꯦ꯫ ꯑꯩꯒꯤ ꯁꯕꯁꯀ꯭ꯔꯥꯏꯕꯔ, ꯑꯩꯒꯤ ꯚꯤꯌꯨꯋꯔꯁꯁꯨ ꯑꯃꯈꯛ ꯐꯪꯅꯔꯦ꯫ ꯑꯩ ꯉꯔꯥꯡꯗꯣ ꯑꯩ ꯚꯤꯗꯤꯑꯣꯗꯤ ꯇꯧꯍꯧꯗꯦ, ꯋꯥꯔꯤ ꯁꯥꯕꯗ ꯁꯨꯝ ꯅꯨꯡꯉꯥꯏ꯫ ꯃꯥꯅ ꯑꯩꯉꯣꯟꯗ ꯃꯁꯛ ꯈꯪꯉꯦ, ꯑꯗꯨꯒꯗꯤ ꯑꯩꯅ ꯀꯃꯥꯏ ꯈꯪꯉꯤꯅꯣ ꯍꯥꯏꯕ, ꯑꯩꯒꯤ ꯚꯤꯗꯤꯑꯣꯁ ꯌꯦꯡꯉꯤ ꯍꯥꯏ ꯌꯨꯇ꯭ꯌꯨꯕꯇ꯫ ꯑꯗꯨꯗꯤ ꯃꯥꯅ ꯂꯥꯛꯑꯣ ꯍꯥꯏ꯫ ꯑꯩꯁꯨ ꯆꯠꯅꯤꯡꯉꯤ, ꯃꯩꯇꯩ ꯉꯥꯛꯇ ꯇꯥꯕꯅꯤꯅꯅꯦ, ꯚꯤꯗꯤꯑꯣ ꯅꯝꯕꯁꯨ ꯅꯨꯡꯉꯥꯏꯅꯤ꯫ ꯀꯨꯏꯔꯕ ꯃꯩꯇꯩ ꯉꯥꯛꯇꯅꯤ ꯂꯩꯔꯤꯗꯣ ꯑꯥꯗ꯫ ꯃꯊꯛ ꯆꯤꯡꯒꯤ ꯃꯊꯛꯇꯅꯤ꯫ ꯑꯗꯣ ꯌꯦꯡꯃꯤꯟꯅꯁꯤꯀꯣ ꯅꯣꯡꯃ꯫ ꯑꯩ ꯆꯠꯅꯤꯡꯉꯤꯗꯣ ꯀꯃꯥꯏꯅ ꯆꯠꯇꯣꯏꯕ? ꯂꯝꯕꯤꯁꯦ ꯃꯈꯣꯡꯅ ꯆꯠꯂꯗꯤ ꯌꯥꯝ ꯋꯥꯡꯉꯤ ꯍꯥꯏ꯫ ꯅꯨꯡꯇꯤꯒꯤ ꯆꯠꯇꯕ ꯃꯤꯗꯤ ꯍꯦꯕꯤꯠ ꯂꯩꯇꯕꯅꯤꯅꯅꯦ, ꯒꯥꯔꯤꯒꯤ ꯂꯝꯕꯤ, ꯒꯂꯤ ꯃꯥꯅꯦ, ꯂꯝꯕꯤ ꯑꯃ ꯑꯅꯤ ꯁꯨꯏ ꯌꯥꯏ꯫ ꯑꯁꯣꯝ ꯁꯥꯏꯠꯇꯒꯤ ꯈꯔ ꯃꯃꯥꯡꯗ ꯑꯃꯈꯛ ꯂꯩ ꯖꯒꯥ, SBꯗꯨꯒꯩ ꯆꯠꯄ, IDPA ꯍꯥꯏꯕ ꯁꯥꯏꯠꯇꯩꯁꯨ ꯒꯂꯤ ꯑꯃꯗ, ꯑꯗꯨꯁꯨ ꯃꯤꯇꯩ ꯈꯔꯗꯤ ꯇꯥꯏ꯫ ꯑꯗꯣꯝ ꯁꯥꯏꯠꯇꯩꯁꯨ ꯆꯠꯄ ꯌꯥꯏ꯫ ꯑꯩ ꯌꯦꯡꯒꯦ꯫ ꯉꯔꯥꯡ ꯑꯩ ꯍꯧꯖꯤꯛꯇ ꯑꯩ ꯈꯜꯂꯤ, ꯑꯩꯅ ꯊꯦꯡꯅꯈꯤꯕ, ꯀꯩ ꯍꯥꯏꯇꯥꯔꯦ, ꯅꯨꯄꯤ ꯑꯃꯈꯛ, ꯑꯩꯒꯤ ꯚ꯭ꯌꯨꯋꯔꯁ ꯑꯃꯈꯛ ꯊꯦꯡꯅꯈꯤꯕꯗꯣ, ꯃꯥꯒ ꯚꯤꯗꯤꯑꯣ ꯇꯧꯔꯝꯒꯗꯅꯤ ꯑꯩ꯫ ꯑꯗꯨꯅꯤ ꯇꯧꯍꯧꯗ꯭ꯔꯦ, ꯌꯥꯝ ꯅꯨꯡꯉꯥꯏꯍꯧꯗ꯭ꯔꯦ꯫ ꯃꯥ ꯑꯩꯒꯤ ꯚꯤꯗꯤꯑꯣ ꯂꯣꯏ ꯌꯦꯡꯉꯤ꯫ ꯃꯥ ꯀꯥꯡꯒꯤ ꯀꯩꯒꯤ, ꯑꯩ ꯈꯜꯂꯦ, ꯑꯩꯉꯣꯟꯗ ꯀꯃꯥꯏꯅ ꯈꯪꯉꯤꯅꯣꯅ ꯊꯥꯖꯔꯨꯗꯕ꯫ ꯑꯩꯗꯤ ꯃꯉꯣꯟꯗ ꯑꯃꯨꯛꯐꯥꯎ ꯎꯗ꯭ꯔꯤꯕ ꯃꯤꯅꯤ꯫ ꯑꯗꯣ ꯌꯥꯝ ꯅꯨꯡꯉꯥꯏꯔꯦ꯫ ꯉꯔꯥꯡ ꯑꯩ ꯁꯣꯏꯗꯅ ꯇꯧꯔꯝꯒꯗꯕꯅꯤ꯫ ꯑꯩ ꯑꯗꯣ ꯈꯜꯂꯦꯕ, ꯃꯤꯁ ꯇꯧꯋꯦ ꯌꯥꯝꯅ꯫ ꯁꯤ ꯌꯧꯔꯒ ꯅꯤꯡꯁꯤꯡꯂꯛꯑꯦ, ꯃꯊꯛꯇ ꯆꯤꯡꯗ ꯂꯩ ꯍꯥꯏꯗꯣ꯫ ꯁꯤ ꯌꯦꯡꯉꯨ, ꯁꯣꯔꯣꯛꯇ ꯌꯦꯡꯉꯨ, ꯑꯥꯂꯨ, ꯈꯥꯃꯦꯟ, ꯇꯤꯜꯍꯧ ꯃꯌꯥꯝ ꯑꯃ ꯌꯣꯜꯂꯤ꯫ ꯕꯁ ꯆꯠꯂꯦ, ꯁꯤꯇꯤ ꯕꯁꯁꯦ꯫ ꯑꯩꯈꯣꯏꯗꯤ ꯁꯤꯇꯤ ꯕꯁꯇ ꯆꯠꯇ꯭ꯔꯁꯨ ꯁꯨꯝ ꯃꯈꯣꯡꯅ ꯁꯨꯝ ꯐꯨꯠꯄꯥꯠꯁꯦ ꯆꯠꯂꯒ ꯁꯨꯝ ꯌꯧꯔꯤ꯫ ꯂꯝꯕꯤꯁꯤꯒ ꯂꯣꯏ ꯄꯣꯠ ꯐꯪꯒꯅꯤ꯫ ꯁꯟꯗꯥꯒꯤ ꯄꯥꯅꯤꯄꯨꯔꯤ ꯃꯤꯅ ꯆꯥꯒꯗꯕ ꯁꯤꯒ ꯂꯩꯌꯦ꯫ ꯁꯤꯁꯨ ꯂꯩꯔꯦ꯫ ꯑꯗꯨꯒ ꯁꯤꯒ ꯂꯐꯣꯏ ꯌꯣꯟꯕ꯫ আজি নাই আনাৰস? আজি আনাৰস নাই। অ, আনাৰস চোৱা দেখাই আছে নেকি? নাই ন আজি? আনাৰস কালি হ'ব। ꯌꯦꯡꯉꯨꯀꯣ, ꯐ꯭ꯔꯨꯠꯁꯨ ꯌꯣꯜꯂꯦ, ꯑꯁꯣꯝꯗ ꯄꯥꯅꯤꯄꯨꯔꯤꯁꯨ ꯌꯣꯜꯂꯦ, ꯑꯁꯤ ꯑꯣꯛꯁꯥꯁꯨ ꯌꯣꯜꯂꯦ ꯑꯣꯄꯟꯗ꯫ ꯑꯗꯨ ꯂꯣꯏ ꯈꯔ ꯆꯠꯂꯒꯅ, ꯑꯩꯈꯣꯏ ꯑꯁꯤꯒ ꯈꯔ ꯆꯠꯂꯒꯅ ꯀꯩꯅꯣ ꯇꯧꯗꯣꯏꯕ, ꯉꯥ ꯑꯃꯨꯛ ꯌꯣꯜꯂꯅꯤ ꯁꯦ꯫ ꯑꯗꯣ ꯁꯦ ꯂꯣꯏ ꯄꯨꯝꯅꯃꯛ ꯁꯨꯅ ꯌꯣꯜꯂꯦ꯫ ꯑꯗꯣ ꯈꯔ ꯈꯔ ꯆꯠꯂꯒꯅ ꯍꯤꯟꯖꯥꯡꯁꯨ ꯌꯣꯜꯂꯅꯤ, ꯐꯨꯠꯄꯥꯠꯇ ꯂꯣꯏ ꯐꯪꯉꯤ꯫ ꯐꯤꯔꯣꯟꯒꯤꯗꯤ ꯑꯩ ꯎꯠꯍꯧꯗ꯭ꯔ ꯃꯥꯜꯂꯦ, ꯐꯤꯁꯨ ꯁꯨꯝ ꯌꯣꯜꯂꯤ꯫ ꯑꯩꯈꯣꯏꯒꯤ ꯂꯝꯕꯤꯁꯦ ꯌꯥꯝ ꯅꯨꯡꯉꯥꯏ꯫ ꯐꯤ ꯂꯩꯅꯤꯡꯕꯁꯨ ꯂꯩ ꯌꯥꯅꯤ, ꯉꯥ ꯂꯩꯕꯁꯨ ꯂꯩ ꯌꯥꯅꯤ, ꯄꯥꯅꯤꯄꯨꯔꯤ ꯆꯥꯅꯤꯡꯉꯁꯨ ꯌꯥꯔꯦ, ꯐꯥꯁ ꯐꯨꯗ ꯆꯥꯅꯤꯡꯕꯁꯨ ꯂꯩ, ꯑꯣꯛꯁꯥ, ꯌꯦꯟ ꯂꯣꯏ ꯁꯨꯅꯕ ꯌꯣꯜꯂꯦ꯫ ꯃꯃꯥꯡꯗ ꯂꯩ ꯃꯨꯔꯒꯤꯒꯤ ꯖꯒꯥ ꯍꯥꯏꯅ ꯑꯃꯈꯛ ꯂꯩꯌꯦ꯫ ꯌꯦꯟ ꯌꯣꯟꯕ꯫ ꯁꯤꯅ ꯐ꯭ꯔꯨꯠꯁ꯫ ꯍꯤꯟꯖꯥꯡ ꯅꯥꯄꯤ ꯒꯂꯤ ꯒꯂꯤꯗ ꯂꯣꯏ ꯁꯨꯅꯕ ꯌꯣꯜꯂꯤ꯫ ꯐꯗꯤꯒꯣꯝ, ꯑꯋꯥ ꯐꯗꯤꯒꯣꯝ, ꯁꯤꯅ ꯁꯤꯇꯤ ꯕꯁ ꯆꯠꯂꯤ꯫ ꯁꯤ ꯑꯩꯈꯣꯏꯒꯤ ꯂꯝꯕꯤꯅꯤ ꯍꯥꯏꯇꯥꯔꯦ꯫ ꯑꯗꯨꯅ ꯚꯤꯗꯤꯑꯣꯁꯦ ꯁꯦꯝꯗ꯭ꯔꯤ ꯉꯁꯤꯒꯤ, ꯁꯨꯝ ꯄꯨꯂꯞ ꯑꯣꯏꯅ ꯉꯔꯥꯡꯒꯤꯒ ꯄꯨꯜꯂꯒ ꯑꯩ ꯁꯦꯝꯖꯤꯜꯂꯒꯦ꯫ ꯑꯗꯣ ꯁꯤ ꯎꯔꯕ ꯁꯤ ꯃꯌꯥꯝꯁꯤ ꯌꯦꯟ ꯌꯣꯟꯕꯅꯤꯁꯦ꯫ ꯁꯤꯗꯤ ꯉꯥꯒꯤ ꯗꯨꯀꯥꯟ ꯃꯅꯨꯡꯁꯤꯒ ꯐꯝꯅꯕꯒꯤ ꯇꯧꯔꯕꯅꯤ꯫ ꯉꯥ ꯌꯣꯟꯐꯝꯅꯤ꯫ ꯑꯗꯣ ꯁ꯭ꯋꯥꯏ welcome ꯇꯧꯔꯦ ꯌꯦꯟꯅ꯫ ꯃꯅꯨꯡꯗ ꯉꯥ ꯌꯣꯟꯒꯅꯤ꯫ ꯑꯗꯨꯅꯤ ꯁꯦ ꯃꯌꯥꯝ꯫ ꯍꯤꯟꯖꯥꯡꯗꯤ ꯁꯨꯝ ꯃꯅꯥ ꯃꯁꯤꯡꯒꯁꯤꯗꯤ ꯁꯨꯝ ꯂꯐꯨꯒꯗꯤ ꯌꯣꯜꯂꯤꯑꯕ ꯁꯤꯒ ꯁꯣꯔꯣꯛ ꯃꯄꯥꯟꯗ꯫ ꯁꯤꯒꯅ ꯑꯗꯨ ꯄꯀꯣꯔꯥ ꯀꯔꯤ ꯀꯔꯤ ꯌꯣꯜꯂꯤꯗꯨ ꯁꯤꯁꯦ꯫ ꯅꯣꯔꯣꯁꯤꯡꯍ ꯄꯥꯠ ꯂꯩ꯫ ꯍꯩꯅꯥꯒꯁꯦ ꯌꯣꯜꯂꯤ꯫ ꯂꯐꯨꯁꯨ ꯌꯣꯜꯂꯤ ꯁꯤꯁꯦ꯫ ꯑꯗꯨꯅꯤꯁꯦ ꯃꯌꯥꯝꯗꯣ ꯁꯨꯝ ꯁꯤꯌꯔ ꯇꯧꯔꯛꯄꯅꯤ꯫ ꯑꯩꯒꯤ ꯕꯣꯔꯥꯁꯦ ꯀꯥꯊꯣꯛꯈ꯭ꯔꯦ꯫ ꯑꯩꯅ ꯐꯖꯅ ꯃꯅꯤꯄꯨꯔꯒꯤ ꯄꯀꯧꯔꯥ ꯊꯣꯡꯕꯗ ꯇꯧꯕꯗ ꯃꯨꯔꯥꯒꯤ ꯇꯥꯏꯞꯇ ꯇꯧꯒꯦ ꯇꯧꯕ꯫ ꯔꯥꯎꯟꯗꯤ ꯈꯔ ꯈꯔ ꯑꯣꯏꯔꯒ ꯑꯁꯤꯁꯦ ꯄꯨꯔꯥ ꯁꯥꯏꯠꯇ ꯀꯥꯊꯣꯛꯈ꯭ꯔꯦ꯫ ꯁꯤꯁꯨ ꯌꯥꯝꯅ ꯌꯦꯡꯕ ꯂꯥꯛꯑꯦ꯫ ꯑꯩ ꯈꯜꯂꯦ ꯃꯨꯜꯂꯝꯃꯔꯣꯏ ꯍꯥꯏꯅ ꯑꯣꯟꯊꯣꯛꯇꯕꯗ꯫ ꯁꯨꯃꯥꯏꯅ ꯑꯣꯏꯔꯦ꯫ ꯐꯖꯗꯤ ꯐꯖꯔꯕꯅꯤ ꯁꯤ ꯃꯌꯥꯝꯁꯦ, ꯑꯩꯒꯤ ꯕꯣꯔꯥꯁꯦ꯫ ꯅ ꯃꯅꯤꯄꯨꯔꯒꯤ ꯑꯣꯏꯔꯦ, ꯅ ꯀꯁꯥꯔ ꯑꯁꯥꯝꯒꯤ ꯑꯣꯏꯔꯦ, ꯁꯦ ꯑꯩꯒꯤ ꯒꯨꯋꯥꯍꯥꯇꯤ ꯕꯣꯔꯥ ꯇꯥꯔꯦ꯫ ꯈꯔ ꯀꯥꯈ꯭ꯔꯦ ꯃꯌꯥꯝꯁꯦ, ꯐꯖꯔꯦ꯫ ꯕꯣꯜ ꯃꯥꯏꯗꯤ ꯀꯥꯡꯈꯠꯇꯤ ꯈꯔ ꯈꯔ ꯁꯦ ꯌꯦꯡꯉꯨꯁꯤ ꯃꯌꯥꯝ꯫ ꯑꯩꯅ ꯏꯕꯦꯟꯗꯧꯒꯤ ꯑꯃꯈꯛꯅꯦ꯫ ꯑꯗꯨ ꯁꯦ, ꯑꯁꯤ ꯈꯤꯇꯪ ꯈꯤꯇꯪ ꯃꯨꯔꯥ ꯃꯥꯟꯕꯅꯤ ꯁꯦ꯫ ꯃꯨꯔꯥ ꯃꯥꯟꯅ ꯑꯁꯤꯈꯛ ꯈꯥꯏꯗꯣꯛꯑꯦ꯫ ꯁꯦ ꯃꯌꯥꯝ, ꯑꯩ ꯁꯨꯃꯥꯏꯅ ꯇꯧꯅ ꯄꯀꯣꯔꯥ ꯑꯣꯏꯅ ꯊꯣꯡꯖꯤꯜꯂꯦ꯫ ꯚꯥꯠ ꯀꯦꯔꯦꯂꯥ ꯑꯥꯂꯨꯒ ꯇꯧꯅ ꯃꯤꯛꯁ ꯇꯧꯅ ꯁꯤ ꯁꯕꯖꯤ ꯑꯃ ꯊꯣꯡꯖꯤꯜꯂꯦ꯫ ꯁꯦ ꯃꯌꯥꯝꯗꯤ ꯁꯨꯃꯥꯏꯅ ꯆꯥꯟꯅꯕ꯭ꯔꯥ? ꯑꯩꯗꯤ ꯁꯨꯃꯥꯏꯅ ꯁꯨꯝ ꯁꯧꯍꯜꯂꯅꯤ, ꯂꯣꯏꯔꯅꯤ꯫ ꯑꯩꯒꯤ ꯍꯤꯟꯖꯥꯡꯅꯤ ꯉꯁꯤꯒꯤ꯫ ꯁꯒꯣꯜꯁꯦꯟꯅꯤꯅꯅꯦ, ꯅꯤꯔꯥꯃꯤꯁꯅꯤꯅ ꯇꯧꯐꯝ ꯈꯪꯗ꯭ꯔꯦ꯫ ꯁꯨꯃꯥꯏꯅ ꯁꯨꯝ ꯇꯧꯁꯜꯂꯦ꯫ ꯑꯩꯒꯤ ꯄꯀꯣꯔꯥ ꯊꯣꯡꯕꯒꯤ ꯁ꯭ꯇꯥꯏꯜ ꯍꯥꯏꯇꯥꯔꯦ ꯁꯤꯁꯦ꯫ ꯁꯤ ꯃꯌꯥꯝ ꯀꯥꯕꯁꯨ ꯌꯥꯎꯔꯦ꯫ ꯁꯤꯁꯦ ꯃꯌꯥꯝ ꯁꯨꯝ ꯀꯪꯅ ꯗ꯭ꯔꯥꯏ ꯑꯣꯏꯅ ꯆꯥꯅꯕꯒꯤꯅꯤ꯫ ꯑꯗꯣ ꯑꯁꯤꯅ ꯏꯕꯦꯟꯗꯧꯒꯤꯁꯤ ꯌꯦꯡꯉꯨ, ꯃꯥꯏꯁꯦ ꯃꯨꯔꯥ ꯃꯥꯟꯗꯩ ꯇꯧꯕꯗ ꯈꯤꯇꯪ ꯃꯥꯟꯍꯧꯗ꯭ꯔꯦ꯫ ꯃꯥꯏꯁꯦ ꯃꯨꯔꯥꯒꯤ ꯃꯅꯤꯄꯨꯔꯤ ꯁ꯭ꯇꯥꯏꯜꯗ ꯃꯨꯔꯥ ꯃꯥꯟꯅꯕꯒꯤ ꯇꯧꯕꯗ ꯈꯤꯇꯪꯗ ꯁꯣꯏꯈ꯭ꯔꯦ꯫ ꯁꯤ ꯈꯥꯏꯗꯣꯛꯑꯦ ꯃꯥꯏꯁꯨ ꯀꯪꯅ꯫ ꯁꯤꯁꯤꯅ ꯑꯩꯈꯣꯏ ꯀꯪꯅ ꯆꯥꯅꯕꯒꯤꯅꯤ꯫ ꯌꯥꯝ ꯍꯦꯟꯖꯤꯟꯅꯗꯤ ꯀꯥꯗꯦ, ꯕꯦꯛ ꯁꯥꯏꯠꯇꯅꯤ ꯈꯔ ꯀꯥꯔꯤꯗꯣ꯫ ꯃꯌꯥꯝꯗ ꯈꯔ ꯀꯥꯕꯗꯨꯁꯨ ꯑꯩꯅ ꯍꯥꯞꯆꯤꯜꯂꯕꯅꯤ꯫ ꯍꯧꯖꯤꯛꯅꯦ, ꯁꯤ ꯀꯌꯥꯝ ꯆꯨꯝꯅ ꯀꯥꯝꯈꯠꯂꯤ ꯌꯦꯡꯉꯨꯁꯦ꯫ ꯁꯦ꯫ ꯁꯤ ꯌꯦꯡꯉꯨ꯫ ꯁꯤ ꯑꯩꯒꯤ ꯄꯀꯣꯔꯥꯁꯦ ꯌꯦꯡꯉꯨ, ꯀꯥꯝꯈꯠꯂꯛꯏꯁꯦ ꯃꯌꯥꯝ꯫ ꯄꯨꯔꯥ ꯑꯗꯨ ꯁꯧꯔꯦ ꯐꯖꯅ꯫ ꯀꯥꯝꯈꯠꯂꯦ꯫ ꯁꯤ ꯑꯀꯥꯕꯗꯣ ꯑꯩꯅ ꯁꯨꯃꯥꯏꯅ ꯇꯧꯅ ꯍꯥꯞꯆꯤꯜꯂꯦ꯫ ꯁꯤ ꯌꯦꯡꯉꯨꯁꯦ, ꯑꯩꯒꯤ ꯄꯀꯣꯔꯥꯁꯦ ꯁ꯭ꯇꯥꯏꯜꯁꯦ꯫ ꯃꯥꯁꯦ ꯁꯨꯃꯥꯏꯅ ꯁꯨꯝ ꯀꯥꯝꯈꯠꯂꯒ ꯃꯥꯁꯦ ꯀꯩꯅꯣ ꯇꯧꯔꯛꯏꯅꯦ, ꯁꯧꯔꯒꯅꯦ ꯃꯅꯨꯡꯗ ꯀꯥꯝꯈꯠꯂꯛꯑꯦꯕ ꯁꯨꯃꯥꯏꯅ꯫ ꯑꯗꯨꯅ ꯑꯩꯅ ꯁꯨꯝ ꯃꯌꯥꯝꯗ ꯁꯤꯌꯔ ꯇꯧꯔꯤꯅꯤ꯫ ꯁꯦ, ꯃꯥꯒꯤ ꯁꯧꯕꯁꯦ ꯌꯦꯡꯉꯨꯁꯦ ꯃꯌꯥꯝ꯫ ꯕꯁ, ꯁꯤꯅꯤ ꯑꯩ ꯉꯁꯤꯒꯤ ꯍꯤꯟꯖꯥꯡ ꯑꯣꯏꯗꯣꯏꯁꯦ꯫ ꯁꯧꯔꯛꯄꯁꯤꯒꯅꯦ ꯄꯨꯔꯥ ꯀꯥꯝꯈꯠꯂꯛꯏ ꯌꯦꯡꯉꯨ, ꯕꯣꯜ ꯑꯗꯨꯃꯥꯏꯅ ꯀꯥꯝꯈꯠꯂꯛꯏꯁꯦ ꯅꯥꯀꯟꯗꯩ ꯌꯦꯡꯉꯨ꯫